ꯐꯖꯕꯤ ꯅꯪ ꯑꯣꯏꯔꯦ ꯒꯥꯔꯤ ꯌꯥꯗ꯭ꯔꯕꯣ ꯒꯥꯔꯤ ꯌꯥꯗ꯭ꯔꯕ ꯍꯥꯏꯕꯅꯦ ꯁꯦ ꯀꯩꯝ ꯈꯟꯒꯅꯨꯁꯦ ꯑꯩꯒꯤ ꯍꯦꯛ ꯄꯣꯛꯃꯤꯟꯅꯕ ꯏꯌꯥꯝꯕꯁꯦ ꯃꯥ ꯁꯦꯝ ꯌꯥꯝ ꯍꯩꯕꯅꯦꯕ ꯃꯥ ꯁꯦꯝꯍꯟꯒꯦꯕ ꯇꯥꯃꯣ ꯃꯔꯨꯞꯄꯨ ꯌꯥꯝꯅ ꯂꯨꯅ ꯈꯟꯕꯤ ꯅꯋꯥꯅ ꯄꯨꯔꯤꯗꯨꯕꯨ ꯃꯔꯨꯞꯇ ꯁꯤꯟꯗꯨꯅ ꯌꯥꯝꯅ ꯄꯨꯛꯆꯦꯜ ꯆꯥꯎꯕꯗꯤ ꯅꯠꯇ꯭ꯔꯣ ꯉꯛꯄ ꯑꯃꯨꯛꯇꯗ ꯇꯥꯃꯣꯒ ꯑꯩꯈꯣꯏꯅꯤ ꯎꯕꯁꯦ ꯑꯩꯅ ꯗꯤꯜꯂꯤꯗ ꯕꯤꯖꯤꯅꯦꯁꯀꯤ ꯂꯩꯕ ꯃꯇꯝꯗ ꯅꯪꯗꯤ ꯑꯩꯈꯣꯏ ꯇꯥꯃꯣꯒꯤ ꯌꯨꯝꯗ ꯌꯥꯝ ꯊꯧꯅꯥ ꯐꯕꯤ ꯑꯃ ꯑꯣꯏꯔꯒ ꯂꯩꯔꯤꯅꯦ 네, 짱구 할머니, 짱구 할가, 짱구 할머니. 타노! 이제 타노 할머니! 타노! 멍아이! 멍아이! 너무 깝슬람 호들을 치니. 무법을 낼라면 아이고 왜라면. 아이게 무슨 것에 나품담호 아이는 감신다 다버리. 너, 낭게 돌아, 낭게 돌아. ꯑꯩꯒꯤ ꯄꯨꯟꯁꯤꯒꯤ ꯂꯩꯃꯥꯏꯗ ꯁꯪꯖꯜꯂꯛꯂꯤꯕ ꯃꯆꯨꯁꯦ ꯑꯩꯅ ꯄꯥꯝꯅ ꯂꯧꯔꯝꯒꯅꯤꯅ ꯈꯟꯕ ꯑꯩꯅ ꯀꯝꯂꯝꯂꯤꯕ ꯍꯨ ꯅꯠꯇꯦ ꯁꯦꯡꯂꯕ ꯏꯔꯤꯛꯅꯤ ꯏꯔꯤꯛꯇꯨꯅ ꯅꯪꯒꯤ ꯄꯨꯟꯁꯤꯒꯤ ꯂꯝꯕꯤꯗ ꯁꯦꯡꯗꯣꯛꯅꯕꯒꯤ ꯇꯟꯖꯥ ꯄꯤꯕꯤꯕꯅꯤ ꯃꯗꯨ ꯅꯪꯅ ꯈꯪꯗꯕꯅꯦ